Hello everyone, welcome back to my channel, PK, ꯄꯣꯊꯥꯃꯤꯟꯅꯁꯤ ꯈꯪꯃꯤꯟꯅꯁꯤ꯫ ꯆꯦꯅꯦꯜ ꯑꯁꯤꯅ ꯉꯁꯤꯁꯨ ꯇꯔꯥꯝꯅ ꯑꯣꯛꯆꯔꯤ ꯑꯃꯗꯤ ꯏꯀꯣꯛ ꯅꯣꯟꯅ ꯈꯨꯔꯨꯝꯖꯔꯤ꯫ ꯃꯇꯝ ꯈꯔ ꯍꯛꯆꯥꯡ ꯀꯟꯅ ꯉꯝꯃꯗꯕꯅ ꯃꯔꯝ ꯑꯣꯏꯔꯒ ꯃꯤꯌꯥꯝꯗ ꯃꯤꯌꯥꯝꯒꯤ ꯑꯄꯥꯝꯕ ꯕ꯭ꯂꯣꯒꯁꯤꯡ ꯊꯥꯒꯠꯆꯕ ꯉꯝꯖꯗ꯭ꯔꯦ꯫ ꯂꯣꯏꯅꯅ ꯃꯔꯨꯑꯣꯏꯅ ꯅꯣꯡꯃꯥꯏꯖꯤꯡ ꯅꯨꯃꯤꯠ ꯈꯨꯗꯤꯡꯒꯤ ꯊꯝꯖꯕ ꯆꯌꯣꯜꯒꯤ ꯔꯥꯁꯤꯐꯣꯜ ꯑꯗꯨꯁꯨ ꯃꯤꯌꯥꯝꯗ ꯈꯨꯗꯣꯜ ꯇꯝꯖꯕ ꯉꯝꯖꯈꯤꯗ꯭ꯔꯦ꯫ ꯍꯛꯆꯥꯡꯁꯤ ꯌꯥꯝ ꯀꯟꯅ ꯉꯝꯈꯤꯗꯕꯅ ꯃꯔꯝ ꯑꯣꯏꯔꯒ ꯔꯦꯀꯣꯔꯗꯤꯡ ꯂꯧꯕ ꯉꯝꯈꯤꯗꯕꯅꯤ꯫ ꯑꯗꯨ ꯉꯁꯤ ꯍꯛꯆꯥꯡꯁꯤ ꯈꯔ ꯀꯟꯈꯠꯂꯛꯑꯦ, ꯉꯔꯥꯡꯗꯒꯤ ꯈꯔ ꯀꯟꯈꯠꯂꯛꯄꯅꯤ꯫ ꯑꯗꯨꯅ ꯃꯔꯝ ꯑꯣꯏꯔꯒ ꯃꯌꯥꯝꯒ ꯎꯅꯅꯤꯡꯃꯟꯗꯨꯅ ꯑꯩ ꯉꯔꯥꯡꯁꯦ ꯂꯥꯏꯚ ꯊꯥꯖꯕꯅꯤ꯫ ꯑꯗꯨꯒ ꯉꯁꯤ ꯑꯁꯤꯅ ꯃꯌꯥꯝꯒꯤ ꯑꯄꯥꯝꯕ ꯇꯣꯄꯤꯛꯁꯤꯡꯒꯤ ꯃꯔꯛꯇꯒꯤ ꯑꯃ ꯈꯟꯒꯠꯆꯔꯒ ꯈꯨꯗꯣꯜ ꯇꯝꯖꯕꯅꯤ꯫ ꯉꯁꯤꯒꯤ ꯇꯣꯄꯤꯛ ꯑꯁꯤꯗ ꯑꯩꯈꯣꯏꯅ ꯌꯨꯝꯕꯥꯜꯂꯣꯟ ꯂꯝꯖꯤꯡꯒꯤ 37ꯁꯨꯕ ꯇꯥꯡꯀꯛꯇꯅꯤ ꯃꯌꯥꯝꯗ ꯈꯨꯗꯣꯜ ꯇꯝꯖꯗꯣꯔꯤꯁꯤ꯫ ꯑꯩꯅ ꯃꯃꯥꯡꯗ ꯍꯥꯟꯅ ꯑꯩꯈꯣꯏꯒꯤ ꯔꯥꯁꯤꯒꯤ ꯃꯇꯨꯡ ꯏꯟꯅ ꯄꯛꯅꯕ ꯅꯨꯄꯥ ꯅꯨꯄꯤꯗ ꯔꯥꯁꯤꯒꯤ ꯀꯔꯝ ꯀꯔꯝꯕ ꯔꯥꯁꯤꯁꯤꯡ ꯄꯛꯅꯕꯒꯦ ꯍꯥꯏꯕꯗꯨꯒꯤ ꯃꯇꯥꯡꯗ ꯑꯃ ꯊꯝꯖꯈ꯭ꯔꯕꯅꯤ꯫ ꯑꯗꯨꯒꯤ ꯃꯄꯨꯡ ꯑꯣꯏꯕ ꯍꯦꯟꯅ ꯃꯌꯥꯝꯅ ꯈꯤꯇꯪ ꯚꯥꯞ ꯇꯥꯕ ꯋꯥꯠꯂꯦ ꯍꯥꯏꯕꯗꯨꯒꯤ ꯃꯇꯥꯡꯗ ꯉꯁꯤ ꯑꯃꯨꯛ ꯃꯌꯥꯝꯗ ꯁꯝꯊꯖꯒꯦ꯫ ꯑꯩꯈꯣꯏ ꯅꯨꯄꯥ ꯅꯨꯄꯤꯁꯤꯗ ꯀꯔꯝ ꯀꯔꯝꯕ ꯔꯥꯁꯤꯁꯤꯡ ꯄꯛꯅꯔꯤꯕꯒꯦ ꯑꯃꯗꯤ ꯄꯛꯅꯗꯕꯒꯦ, ꯄꯛꯅꯗꯕ ꯔꯥꯁꯤꯁꯤꯡꯗꯨꯅ ꯀꯔꯤ ꯀꯔꯤ ꯐꯣꯜ ꯂꯩꯔꯤꯕ ꯍꯥꯏꯕꯗꯨꯒꯤ ꯃꯇꯥꯡꯗ ꯑꯍꯦꯟꯕ ꯑꯣꯏꯅ ꯉꯁꯤ ꯑꯃꯨꯛ ꯊꯝꯖꯒꯦ꯫ ꯑꯗꯨꯅ ꯉꯁꯤꯗꯒꯤꯗꯤ ꯑꯗꯨꯃꯛ ꯃꯌꯥꯝꯒꯤ ꯁꯦꯕꯥ ꯉꯝꯅꯕꯒꯤꯗꯃꯛ ꯍꯣꯠꯅꯖꯅꯕ ꯌꯥꯝ ꯀꯟꯅ ꯍꯣꯠꯅꯖꯔꯤꯀꯣ꯫ ꯑꯗꯨꯅ ꯁꯣꯏꯗꯅꯃꯛꯀꯤ PK ꯆꯦꯅꯦꯜꯕꯨ ꯅꯨꯡꯁꯤꯕꯤꯌꯨ ꯑꯃꯗꯤ ꯃꯈꯥ ꯇꯥꯅ ꯁꯕꯁꯀ꯭ꯔꯥꯏꯕ ꯇꯧꯕꯤꯌꯨ, ꯂꯥꯏꯛ, ꯁꯤꯌꯔ ꯇꯧꯕꯤꯌꯨ ꯍꯥꯏꯕꯁꯤꯁꯨ ꯑꯗꯨꯃꯛ ꯊꯝꯖꯒꯦ꯫ ꯃꯌꯥꯝꯒꯤ ꯈꯨꯗꯣꯜ, ꯃꯌꯥꯝꯒꯤ ꯁꯦꯕꯥ ꯉꯝꯂꯤ ꯃꯈꯩꯗꯤ ꯈꯔ ꯑꯗꯨꯃꯛ ꯇꯧꯖꯈꯤꯒꯦ ꯍꯥꯏꯕꯁꯤꯃ ꯊꯝꯖꯒꯦ꯫ ꯍꯧꯖꯤꯛ ꯉꯁꯤꯒꯤ ꯊꯝꯖꯔꯤꯕ ꯇꯣꯄꯤꯛ ꯑꯁꯤ ꯅꯨꯄꯥ ꯅꯨꯄꯤꯗ ꯀꯔꯝ ꯀꯔꯝꯕ ꯔꯥꯁꯤꯁꯤꯡ ꯄꯛꯅꯕꯒꯦ ꯑꯃꯗꯤ ꯄꯛꯅꯗꯕ ꯔꯥꯁꯤꯁꯤꯡꯅ ꯀꯔꯝ ꯀꯔꯝꯕꯅꯣ ꯑꯃꯁꯨꯡ ꯀꯔꯤ ꯀꯔꯤ ꯐꯣꯜ ꯂꯩ ꯍꯥꯏꯕꯅꯆꯤꯡꯕꯁꯤꯡꯒꯤ ꯃꯇꯥꯡꯗ ꯑꯃꯨꯛ ꯃꯌꯥꯝꯗ ꯈꯨꯗꯣꯜ ꯇꯝꯖꯔꯒꯦ꯫ ꯃꯤꯠꯌꯦꯡ ꯇꯥꯃꯤꯟꯅꯁꯤ꯫ ꯑꯩꯈꯣꯏ ꯄꯄꯥꯒꯤ PK channel ꯑꯗꯨ ꯁꯕꯁꯀ꯭ꯔꯥꯏꯕ ꯇꯧꯕꯤꯌꯨ꯫ ꯑꯗꯨꯅ ꯑꯍꯥꯟꯕꯗ ꯑꯩꯅ ꯊꯝꯖꯅꯤꯡꯕꯗꯤ ꯑꯩꯈꯣꯏꯒꯤ ꯃꯃꯥꯡꯗꯁꯨ ꯑꯩꯅ ꯊꯥꯒꯠꯆꯈ꯭ꯔꯕ ꯄꯛꯅꯕ ꯔꯥꯁꯤꯁꯤꯡꯁꯤꯗ ꯀꯔꯤ ꯀꯔꯤ ꯔꯥꯁꯤꯁꯤꯡ ꯄꯛꯅꯕ ꯔꯥꯁꯤꯁꯤꯡ ꯂꯩꯕꯒꯦ ꯍꯥꯏꯕꯒꯤ ꯃꯇꯥꯡꯗ ꯌꯨꯝꯕꯥꯜꯂꯣꯟ ꯂꯝꯖꯤꯡꯒꯤ ꯑꯩ ꯇꯥꯡꯀꯛ ꯑꯃꯗ ꯃꯌꯥꯝꯗ ꯈꯨꯗꯣꯜ ꯇꯝꯖꯈ꯭ꯔꯕꯅꯦ꯫ ꯑꯗꯨ ꯃꯌꯥꯝꯅ ꯈꯤꯇꯪ ꯚꯥꯞ ꯇꯥꯕ ꯋꯥꯠꯂꯦ ꯍꯥꯏꯕꯗꯨꯒꯤ ꯃꯇꯥꯡꯗ ꯉꯁꯤ ꯗꯤꯇꯦꯜ ꯑꯣꯏꯅ ꯑꯃꯨꯛ ꯃꯌꯥꯝꯗ ꯑꯃꯨꯛ ꯈꯨꯗꯣꯜ ꯇꯝꯖꯒꯦ꯫ ꯑꯗꯨꯒ ꯃꯁꯤꯗ ꯌꯥꯎꯍꯧꯗꯕ ꯔꯥꯁꯤꯁꯤꯡ ꯑꯁꯤꯗ, ꯍꯥꯏꯕꯗꯤ ꯄꯛꯅꯗꯦ ꯍꯥꯏꯅ ꯂꯩꯍꯧꯕ ꯔꯥꯁꯤꯁꯤꯡꯁꯤ ꯂꯧꯅꯕ ꯇꯥꯔꯒꯗꯤ ꯀꯔꯤ ꯀꯔꯤ ꯐꯠꯇꯕ ꯐꯣꯜ ꯂꯩ ꯍꯥꯏꯕꯗꯨꯁꯨ ꯑꯃꯨꯛ ꯃꯌꯥꯝꯗ ꯈꯨꯗꯣꯜ ꯇꯝꯖꯒꯦ꯫ ꯑꯗꯨꯒ ꯉꯁꯤꯒꯤ ꯔꯦꯀꯣꯔꯗꯤꯡ ꯂꯧꯖꯔꯤꯁꯤ ꯑꯩ ꯍꯛꯆꯥꯡ ꯉꯝꯗꯅ ꯐꯃꯨꯡꯗ ꯁꯨꯝ ꯂꯩꯔꯒ ꯂꯧꯖꯕꯅ ꯃꯔꯝ ꯑꯣꯏꯔꯒ ꯕꯦꯛꯒ꯭ꯔꯥꯎꯟꯗꯒꯤ ꯑꯩꯈꯣꯏꯒꯤ ꯑꯉꯥꯡꯁꯤꯡꯒꯤ ꯁꯥꯎꯟꯒꯨꯝꯕ ꯀꯩꯒꯨꯝꯕ ꯈꯔ ꯂꯥꯛꯄꯁꯨ ꯌꯥꯏ꯫ ꯃꯁꯤꯒꯤꯗꯃꯛꯇ ꯃꯤꯠꯌꯦꯡ ꯇꯥꯕꯤꯔꯤꯕꯁꯤꯡꯅ ꯉꯥꯛꯄꯤꯒꯅꯤ꯫ ꯍꯧꯖꯤꯛ ꯑꯍꯥꯟꯕ ꯈꯨꯗꯣꯜ ꯇꯝꯖꯒꯦ꯫ ꯑꯩꯈꯣꯏꯅ ꯄꯛꯅꯕ ꯔꯥꯁꯤꯁꯤꯡ ꯑꯁꯤ ꯀꯔꯤ ꯀꯔꯤ ꯂꯩꯕꯒꯦ ꯍꯥꯏꯕꯗꯨ ꯍꯦꯟꯅ ꯚꯥꯞ ꯇꯥꯅꯕꯒꯤꯗꯃꯛꯇ ꯑꯩ ꯆꯥꯔꯠꯁꯤ ꯎꯠꯊꯣꯛꯆꯔꯒ, ꯂꯥꯏꯔꯤꯛꯇ ꯌꯥꯎꯔꯤꯕ ꯆꯥꯔꯠꯁꯤ ꯎꯠꯊꯣꯛꯆꯔꯒ ꯃꯌꯥꯝꯗ ꯑꯗꯨꯝ ꯑꯩ ꯈꯨꯗꯣꯜ ꯇꯝꯖꯔꯛꯀꯦ꯫ ꯑꯩꯈꯣꯏꯅ ꯑꯌꯥꯝꯕꯅ ꯈꯪꯉꯦ ꯃꯗꯨꯗꯤ ꯄꯛꯅꯕ ꯔꯥꯁꯤꯁꯤ ꯅꯨꯄꯥꯒꯤ ꯔꯥꯁꯤꯗꯒꯤ ꯌꯦꯡꯉꯀꯥꯟꯗ ꯑꯩꯈꯣꯏꯅ ꯅꯨꯄꯤꯒꯤ ꯔꯥꯁꯤꯗ ꯄꯛꯅꯕ ꯀꯔꯤ ꯀꯔꯤ ꯂꯩꯔꯤ ꯍꯥꯏꯕꯁꯤ ꯑꯩꯈꯣꯏꯅ ꯌꯦꯡꯉꯅꯤ꯫ ꯅꯨꯄꯥꯒꯤ ꯔꯥꯁꯤ ꯑꯃꯈꯛꯇꯪ ꯌꯦꯡꯉꯅꯤ, ꯑꯗꯨꯒ ꯅꯨꯄꯤꯒꯤ ꯔꯥꯁꯤꯗ ꯄꯛꯅꯕ ꯀꯌꯥꯝ ꯂꯩꯔꯤꯒꯦ ꯍꯥꯏꯕꯗꯨ ꯑꯩꯈꯣꯏꯅ ꯌꯦꯡꯉꯅꯤ ꯍꯥꯏꯇꯥꯔꯦ꯫ ꯑꯗꯨ ꯄꯛꯅꯕ ꯔꯥꯁꯤꯁꯤꯡꯁꯤꯗ ꯈ꯭ꯋꯥꯏꯗꯒꯤ ꯄꯛꯅꯕ ꯑꯃ, ꯑꯗꯨꯒ ꯏꯆꯝ ꯆꯝꯅ ꯄꯛꯅꯕ ꯑꯃ, ꯑꯗꯨꯒ ꯃꯌꯥꯏ ꯑꯣꯏꯅ ꯄꯛꯅꯕ ꯍꯥꯏꯕꯁꯤꯁꯨ ꯑꯗꯨꯝ ꯂꯩꯇꯕ ꯅꯠꯇꯦ, ꯂꯩꯒꯅꯦꯕ꯫ ꯃꯁꯤꯁꯤꯡꯁꯤ ꯀꯔꯤ ꯀꯔꯤꯅꯣ ꯍꯥꯏꯕꯗꯨꯁꯨ ꯑꯃꯨꯛ ꯑꯩ ꯃꯌꯥꯝꯗ ꯈꯨꯗꯣꯜ ꯇꯝꯖꯔꯛꯀꯦ꯫ ꯍꯧꯖꯤꯛ ꯑꯩꯅ ꯆꯥꯔꯠ ꯑꯃ ꯎꯠꯊꯣꯛꯆꯔꯛꯀꯦ꯫ ꯃꯁꯤꯗ ꯎꯠꯊꯣꯛꯆꯔꯤꯕ ꯆꯥꯔꯠ ꯑꯁꯤ ꯄꯛꯅꯕ ꯔꯥꯁꯤꯁꯤꯡ ꯑꯗꯨ ꯅꯨꯄꯥꯒꯤ ꯔꯥꯁꯤꯁꯤꯡ ꯑꯃꯗꯤ ꯅꯨꯄꯤꯒꯤ ꯔꯥꯁꯤꯁꯤꯡ ꯑꯗꯨꯒꯤ ꯄꯛꯅꯕꯒꯤ ꯃꯇꯥꯡꯗꯅꯤ꯫ ꯅꯨꯄꯥꯒꯤ ꯔꯥꯁꯤ ꯑꯣꯏ ꯊꯪꯕ ꯁꯥꯏꯠꯇ ꯂꯩꯔꯤꯕꯁꯤ ꯅꯨꯄꯥꯒꯤ ꯔꯥꯁꯤ ꯉꯥꯛꯇꯅꯤ, ꯑꯗꯨꯒ ꯃꯊꯪ ꯃꯅꯥꯎ ꯅꯥꯏꯅ ꯂꯩꯔꯤꯕꯁꯤꯡ ꯑꯁꯤꯅ ꯅꯨꯄꯤꯒꯤ ꯔꯥꯁꯤ ꯉꯥꯛꯇꯅꯤ꯫ ꯑꯩꯈꯣꯏꯅ ꯅꯨꯄꯤꯒꯤ ꯔꯥꯁꯤ ꯂꯩꯔꯤꯕ, ꯑꯗꯨꯒ ꯎꯠꯇꯝ ꯃꯤꯂꯟ, ꯀꯣ, ꯏꯆꯝ ꯆꯝꯅ ꯆꯥꯟꯅꯕ ꯍꯥꯏꯇꯥꯔꯦ, ꯆꯥꯟꯅꯕ ꯄꯛꯅꯕ, ꯑꯗꯨꯒ ꯃꯦꯗꯤꯌꯝ ꯑꯣꯏꯅ ꯃꯌꯥꯏꯗ ꯂꯩꯕꯁꯤꯡ ꯑꯁꯤ ꯀꯔꯤ ꯀꯔꯤꯅꯣ ꯍꯥꯏꯕꯗꯨ ꯑꯃꯨꯛ ꯃꯌꯥꯝꯅ ꯈꯨꯗꯣꯜ ꯇꯝꯖꯔꯛꯀꯦ꯫ ꯈꯨꯗꯝ ꯑꯣꯏꯅ ꯍꯧꯖꯤꯛ ꯑꯩꯅ ꯎꯠꯆꯔꯤꯁꯤ ꯑꯍꯥꯟꯕꯒꯤ ꯅꯨꯄꯥꯒꯤ ꯔꯥꯁꯤꯗ ꯃꯦꯁ ꯍꯥꯏꯔꯦ꯫ ꯃꯦꯁ ꯔꯥꯁꯤꯁꯤꯗ ꯄꯛꯅꯔꯤꯕꯁꯤ ꯅꯨꯄꯤꯒꯤ ꯔꯥꯁꯤꯗ ꯀꯔꯤ ꯀꯔꯤ ꯄꯛꯅꯒꯅꯤ ꯍꯥꯏꯕ ꯃꯇꯝꯗ, ꯃꯦꯁ ꯔꯥꯁꯤ ꯃꯁꯥꯃꯛ, ꯑꯗꯨꯒ ꯃꯤꯊꯨꯟ ꯔꯥꯁꯤ, ꯀꯔꯀꯠ, ꯀꯨꯝꯚ ꯍꯥꯏꯔꯤꯕꯁꯤ ꯌꯥꯝꯅ ꯄꯛꯅꯕ ꯑꯣꯏꯒꯅꯦꯕ꯫ ꯑꯗꯨꯒ ꯑꯃꯨꯛ ꯏꯆꯝ ꯆꯝꯅ ꯄꯛꯅꯕꯁꯤ ꯙꯅꯨ ꯔꯥꯁꯤ, ꯅꯨꯄꯥꯗ ꯃꯦꯁ ꯔꯥꯁꯤ, ꯅꯨꯄꯤꯗ ꯙꯅꯨ ꯑꯣꯏꯕꯁꯤꯁꯨ ꯑꯗꯨꯃꯛ ꯄꯛꯅꯩ ꯍꯥꯏꯕ ꯌꯥꯏ꯫ ꯃꯌꯥꯏ ꯑꯣꯏꯅ ꯄꯛꯅꯕꯁꯤ ꯃꯤꯟꯅ ꯑꯃꯁꯨꯡ ꯕ꯭ꯔꯤꯁꯤꯛ ꯍꯥꯏꯕꯁꯤꯁꯨ ꯑꯩꯈꯣꯏꯅ ꯂꯧꯕ ꯌꯥꯏ꯫ ꯑꯁꯨꯝꯅ ꯃꯈꯥ ꯇꯥꯅ ꯑꯩꯈꯣꯏꯅ ꯌꯦꯡꯉꯛꯄ ꯃꯇꯝꯗ, ꯃꯌꯥꯝꯅ ꯈꯪꯕꯤꯒꯗꯕꯗꯤ ꯀꯔꯤꯅꯣ ꯍꯥꯏꯕ ꯇꯥꯔꯒꯗꯤ, ꯅꯨꯄꯥꯒꯤ ꯑꯃꯗꯤ ꯅꯨꯄꯤꯒꯤ ꯔꯥꯁꯤ ꯆꯞ ꯆꯞ ꯃꯥꯟꯅꯕꯁꯤ ꯌꯥꯝꯅ ꯐꯩ ꯍꯥꯏꯕꯁꯤ ꯑꯗꯨꯃꯛ ꯃꯌꯥꯝꯅ ꯀꯥꯎꯕꯤꯔꯅꯨ ꯁꯤꯅꯤ꯫ ꯔꯥꯁꯤ ꯃꯥꯟꯅꯕꯁꯦ ꯌꯥꯝꯅ ꯄꯛꯅꯩ꯫ ꯑꯗꯨꯒ ꯅꯨꯃꯤꯠꯇ ꯌꯦꯡꯕ ꯃꯇꯝꯗꯗꯤ ꯅꯨꯃꯤꯠ ꯃꯥꯟꯅꯕꯁꯤ ꯐꯠꯇꯦꯀꯣ꯫ ꯁꯤꯃ ꯑꯩ ꯑꯃꯨꯛꯀꯁꯨ ꯍꯥꯏꯖꯒꯦ, ꯅꯨꯃꯤꯠ ꯃꯥꯟꯅꯕꯁꯦ, ꯅꯨꯄꯥꯒꯤ ꯃꯄꯣꯛ ꯅꯨꯃꯤꯠ ꯑꯃꯗꯤ ꯅꯨꯄꯤꯒꯤ ꯃꯄꯣꯛ ꯅꯨꯃꯤꯠ ꯃꯥꯟꯅꯕꯁꯦ ꯌꯥꯝ ꯐꯠꯇꯦ ꯍꯥꯏꯕꯁꯦ ꯑꯃꯨꯛꯀ ꯍꯥꯏꯖꯒꯦ꯫ ꯑꯗꯨꯒ ꯔꯥꯁꯤꯗꯗꯤ ꯌꯥꯝ ꯄꯛꯅꯩ ꯍꯥꯏꯕꯁꯤꯃ ꯊꯝꯖꯒꯦ꯫ ꯃꯈꯥ ꯇꯥꯕ ꯑꯃꯨꯛ ꯑꯩ ꯃꯌꯥꯝꯗ ꯎꯠꯊꯣꯛꯆꯔꯛꯀꯦ꯫ ꯕ꯭ꯔꯤꯁ ꯔꯥꯁꯤ, ꯅꯨꯄꯥꯒꯤ ꯕ꯭ꯔꯤꯁ ꯔꯥꯁꯤ ꯑꯣꯏꯕ ꯃꯇꯝꯗ ꯅꯨꯄꯤꯒꯤ ꯄꯛꯅꯔꯤꯕꯁꯤ ꯕ꯭ꯔꯤꯁ, ꯀꯔꯀꯠ, ꯁꯤꯡꯍ, ꯕ꯭ꯔꯤꯁꯤꯛ ꯑꯃꯗꯤ ꯀꯨꯝꯚ꯫ ꯂꯣꯏꯅꯅ ꯏꯆꯝ ꯆꯝꯅ ꯄꯛꯅꯕꯁꯤ ꯃꯀꯔ ꯌꯥꯏ, ꯑꯗꯨꯒ ꯃꯌꯥꯏ ꯑꯣꯏꯅ ꯂꯩꯕꯁꯤ ꯃꯦꯁ ꯑꯃꯗꯤ ꯇꯨꯂꯥ ꯌꯥꯏ꯫ ꯃꯊꯪꯗ ꯃꯤꯊꯨꯟ, ꯅꯨꯄꯥꯒꯤ ꯃꯤꯊꯨꯟ ꯑꯣꯏꯕ ꯃꯇꯝꯗ ꯅꯨꯄꯤꯒꯤꯁꯨ ꯃꯤꯊꯨꯟ ꯄꯛꯅꯩ, ꯁꯤꯡꯍ ꯄꯛꯅꯩ, ꯀꯟꯌꯥ, ꯃꯤꯟꯅ ꯑꯃꯗꯤ ꯃꯦꯁ꯫ ꯏꯆꯝ ꯆꯝꯅ ꯀꯨꯝꯕ ꯌꯥꯏ, ꯃꯌꯥꯏ ꯑꯣꯏꯅ ꯕ꯭ꯔꯤꯁ ꯑꯃꯗꯤ ꯃꯀꯔ ꯌꯥꯏ꯫ ꯑꯗꯨꯒ ꯅꯨꯄꯥꯒꯤ ꯔꯥꯁꯤꯁꯤ ꯀꯔꯀꯠ ꯑꯣꯏꯔꯕ, ꯅꯨꯄꯤꯒꯤ ꯔꯥꯁꯤꯗ ꯀꯔꯀꯠ ꯑꯗꯨꯃꯛ ꯄꯛꯅꯩ, ꯀꯟꯌꯥ ꯄꯛꯅꯩ, ꯇꯨꯂꯥ ꯄꯛꯅꯩ ꯑꯃꯗꯤ ꯃꯀꯔ, ꯃꯦꯁ, ꯀꯨꯝꯚ ꯍꯥꯏꯔꯤꯕꯁꯤꯡ ꯑꯁꯤ ꯄꯛꯅꯩ꯫ ꯑꯗꯨꯒ ꯑꯃꯨꯛ ꯏꯆꯝ ꯆꯝꯅ ꯃꯤꯟꯅ ꯔꯥꯁꯤ ꯑꯁꯤ ꯄꯛꯅꯩ, ꯂꯣꯏꯅꯅ ꯃꯌꯥꯏ ꯑꯣꯏꯅ ꯃꯤꯊꯨꯟ ꯑꯃꯁꯨꯡ ꯙꯅꯨ ꯑꯁꯤ ꯄꯛꯅꯩ꯫ ꯅꯨꯄꯥꯒꯤ ꯔꯥꯁꯤꯗ ꯁꯤꯡꯍ ꯑꯣꯏꯔꯕ, ꯅꯨꯄꯤꯗꯁꯨ ꯁꯤꯡꯍ ꯄꯛꯅꯩ, ꯇꯨꯂꯥ ꯄꯛꯅꯩ, ꯕ꯭ꯔꯤꯁꯤꯛ, ꯕ꯭ꯔꯤꯁ, ꯃꯤꯊꯨꯟ ꯍꯥꯏꯔꯤꯕꯁꯤꯡ ꯑꯁꯤ ꯌꯥꯝꯅ ꯄꯛꯅꯩ꯫ ꯑꯗꯨꯒ ꯏꯆꯝ ꯆꯝꯅ ꯄꯛꯅꯕꯗ ꯃꯦꯁ ꯔꯥꯁꯤ ꯑꯣꯏ, ꯂꯣꯏꯅꯅ ꯃꯌꯥꯏ ꯑꯣꯏꯅ ꯀꯔꯀꯠ, ꯃꯤꯟꯅ ꯑꯁꯤ ꯄꯛꯅꯩ꯫ ꯑꯗꯨꯒ ꯅꯨꯄꯥꯒꯤ ꯔꯥꯁꯤꯗ ꯀꯟꯌꯥ ꯑꯣꯏꯔꯕ, ꯅꯨꯄꯤꯗꯁꯨ ꯀꯟꯌꯥ ꯄꯛꯅꯩ, ꯕ꯭ꯔꯤꯁꯤꯛ, ꯙꯅꯨ, ꯃꯤꯟꯅ, ꯃꯤꯊꯨꯟ, ꯀꯔꯀꯠ ꯃꯁꯤ ꯄꯛꯅꯩ꯫ ꯑꯗꯨꯒ ꯃꯌꯥꯏ ꯑꯣꯏꯅ ꯕ꯭ꯔꯤꯁ ꯂꯩꯒꯅꯤ, ꯂꯣꯏꯅꯅ ꯉꯥꯛꯄꯤꯒꯅꯤ꯫ ꯏꯆꯝ ꯆꯝꯅ ꯕ꯭ꯔꯤꯁ ꯂꯩꯒꯅꯤ, ꯑꯗꯨꯒ ꯃꯌꯥꯏ ꯑꯣꯏꯅ ꯁꯤꯡꯍ ꯑꯃꯁꯨꯡ ꯀꯨꯝꯚ ꯂꯩꯒꯅꯤ꯫ ꯅꯨꯄꯥꯒꯤ ꯔꯥꯁꯤ ꯇꯨꯂꯥ ꯑꯣꯏꯔꯕ, ꯅꯨꯄꯤꯒꯤꯁꯨ ꯇꯨꯂꯥ, ꯑꯗꯨꯒ ꯙꯅꯨ, ꯃꯀꯔ, ꯀꯔꯀꯠ, ꯁꯤꯡꯍ꯫ ꯏꯆꯝ ꯆꯝꯅ ꯃꯤꯊꯨꯟ ꯂꯩꯒꯅꯤ, ꯃꯌꯥꯏ ꯑꯣꯏꯅ ꯀꯔꯀꯠ ꯉꯥꯛꯄꯤꯒꯅꯤ, ꯀꯟꯌꯥ ꯑꯃꯁꯨꯡ ꯕ꯭ꯔꯤꯁ ꯂꯩꯒꯅꯤ꯫ ꯅꯨꯄꯥꯒꯤ ꯔꯥꯁꯤꯗ ꯕ꯭ꯔꯤꯁꯤꯛ ꯑꯣꯏꯔꯕ, ꯅꯨꯄꯤꯗꯁꯨ ꯕ꯭ꯔꯤꯁꯤꯛ, ꯃꯀꯔ, ꯀꯨꯝꯚ, ꯕ꯭ꯔꯤꯁ, ꯁꯤꯡꯍ, ꯀꯟꯌꯥ ꯃꯁꯤ ꯄꯛꯅꯒꯅꯤ, ꯑꯗꯨꯒ ꯏꯆꯝ ꯆꯝꯅ ꯀꯔꯀꯠ ꯌꯥꯏ, ꯃꯌꯥꯏ ꯑꯣꯏꯅ ꯇꯨꯂꯥ ꯑꯃꯁꯨꯡ ꯃꯦꯁ ꯌꯥꯏ꯫ ꯅꯨꯄꯥꯒꯤ ꯔꯥꯁꯤꯗ ꯙꯅꯨ ꯑꯣꯏꯔꯕ, ꯅꯨꯄꯤꯗꯁꯨ ꯙꯅꯨ, ꯀꯨꯝꯚ, ꯃꯤꯟꯅ, ꯀꯟꯌꯥ, ꯇꯨꯂꯥ ꯃꯁꯤ ꯌꯥꯝꯅ ꯄꯛꯅꯩ, ꯑꯃꯁꯨꯡ ꯏꯆꯝ ꯆꯝꯅ ꯁꯤꯡꯍ ꯔꯥꯁꯤ ꯑꯁꯤ ꯌꯥꯏ, ꯂꯣꯏꯅꯅ ꯃꯌꯥꯏ ꯑꯣꯏꯅ ꯂꯩꯕꯗ ꯕ꯭ꯔꯤꯁꯤꯛ ꯑꯃꯁꯨꯡ ꯀꯔꯀꯠ ꯑꯁꯤ ꯌꯥꯏ꯫ ꯑꯗꯨꯒ ꯅꯨꯄꯥꯒꯤ ꯔꯥꯁꯤꯗ ꯃꯀꯔ ꯑꯣꯏꯔꯕ, ꯅꯨꯄꯤꯒꯤ ꯔꯥꯁꯤꯗ ꯃꯀꯔ, ꯃꯤꯟꯅ, ꯀꯔꯀꯠ, ꯇꯨꯂꯥ, ꯕ꯭ꯔꯤꯁꯤꯛ ꯃꯁꯤ ꯌꯥꯝꯅ ꯄꯛꯅꯩ꯫ ꯏꯆꯝ ꯆꯝꯅ ꯀꯟꯌꯥ ꯌꯥꯏ, ꯑꯗꯨꯒ ꯃꯌꯥꯏ ꯑꯣꯏꯅ ꯙꯅꯨ ꯑꯃꯁꯨꯡ ꯃꯤꯊꯨꯟ ꯑꯁꯤ ꯌꯥꯏ꯫ ꯂꯣꯏꯅꯅ ꯅꯨꯄꯥꯒꯤ ꯔꯥꯁꯤꯗ ꯀꯨꯝꯚ ꯑꯣꯏꯔꯕ, ꯅꯨꯄꯤꯒꯤ ꯔꯥꯁꯤꯗꯁꯨ ꯀꯨꯝꯚ, ꯃꯦꯁ, ꯕ꯭ꯔꯤꯁ, ꯕ꯭ꯔꯤꯁꯤꯛ, ꯙꯅꯨ ꯃꯁꯤ ꯄꯛꯅꯩ꯫ ꯑꯗꯨꯒ ꯏꯆꯝ ꯆꯝꯅ ꯇꯨꯂꯥ ꯌꯥꯏ, ꯃꯌꯥꯏ ꯑꯣꯏꯅ ꯃꯀꯔ ꯑꯃꯁꯨꯡ ꯀꯔꯀꯠ ꯂꯩꯒꯅꯤ꯫ ꯑꯔꯣꯏꯕꯗ ꯃꯤꯟꯅ꯫ ꯃꯤꯟꯅ ꯔꯥꯁꯤꯒꯤꯁꯤꯗ ꯅꯨꯄꯤꯒꯤꯁꯨ ꯃꯤꯟꯅ ꯑꯣꯏꯒꯗꯧꯕ, ꯑꯗꯨꯒ ꯍꯥꯏꯕꯗꯤ ꯅꯨꯄꯥꯗ ꯃꯤꯟꯅ ꯑꯣꯏꯕ ꯇꯥꯔꯒꯗꯤ ꯅꯨꯄꯤꯒꯤ ꯃꯤꯟꯅ ꯕ꯭ꯔꯤꯁ, ꯃꯤꯊꯨꯟ, ꯀꯟꯌꯥ, ꯙꯅꯨ, ꯃꯀꯔ, ꯕ꯭ꯔꯤꯁꯤꯛ, ꯍꯥꯏꯕꯗꯤ ꯏꯆꯝ ꯆꯝꯅ ꯕ꯭ꯔꯤꯁꯤꯛ ꯂꯩꯒꯗꯧꯕ, ꯑꯗꯨꯒ ꯃꯌꯥꯏ ꯑꯣꯏꯅ ꯀꯨꯝꯚ ꯑꯃꯁꯨꯡ ꯁꯤꯡꯍ ꯂꯩꯒꯗꯧꯕ꯫ ꯑꯁꯨꯝꯅ ꯑꯩꯈꯣꯏꯅ ꯅꯨꯄꯥꯒꯤ ꯔꯥꯁꯤꯗꯒꯤ ꯌꯦꯡꯂꯒ ꯅꯨꯄꯤꯒꯤ ꯔꯥꯁꯤꯁꯤꯡ ꯑꯁꯤ ꯀꯔꯝ ꯀꯔꯝꯕ ꯄꯛꯅꯔꯤꯕꯒꯦ ꯍꯥꯏꯕꯗꯨ ꯌꯦꯡꯕ ꯌꯥꯏ꯫ ꯑꯗꯨꯒ ꯉꯁꯥꯏꯒꯤ ꯑꯩꯅ ꯏꯆꯝ ꯆꯝꯅ ꯄꯛꯅꯕꯒꯤ ꯑꯃ ꯌꯥꯎꯔꯤꯗꯣ, ꯎꯇꯝ ꯃꯤꯂꯟꯗ ꯌꯥꯎꯔꯤꯁꯦ, ꯅꯨꯄꯥꯒꯤ ꯔꯥꯁꯤꯗ ꯌꯦꯡꯉꯛꯄ ꯃꯇꯝꯗ ꯃꯥꯄꯟ ꯁꯨꯕ ꯔꯥꯁꯤ ꯇꯥꯕꯗꯣ, ꯁꯨꯝ ꯑꯩꯈꯣꯏꯅ ꯃꯊꯪ ꯃꯅꯥꯎ ꯅꯥꯏꯅ ꯊꯤꯔꯛꯄ ꯃꯇꯝꯗ ꯃꯥꯄꯟ ꯇꯥꯕ ꯍꯥꯏꯇꯥꯔꯦ, ꯃꯗꯨ ꯑꯩꯈꯣꯏꯅ ꯎꯇꯝ ꯃꯤꯂꯟꯗ ꯂꯩꯒꯅꯤ ꯏꯆꯝ ꯆꯝꯅ꯫ ꯑꯗꯨꯒ ꯃꯉꯣꯟꯗꯤ ꯑꯃꯨꯛ ꯊꯤꯔꯛꯄ ꯀꯥꯟꯗꯗꯤ, ꯍꯥꯏꯗꯤ ꯅꯨꯄꯤꯒꯤ ꯔꯥꯁꯤꯗꯤ ꯊꯤꯔꯛꯄ ꯀꯥꯟꯗꯗꯤ ꯑꯃꯨꯛ ꯃꯉꯥ ꯁꯨꯕ ꯇꯥꯕ ꯍꯥꯏꯇꯥꯔꯦ, ꯃꯗꯨꯅ ꯑꯩꯈꯣꯏꯅ ꯎꯇꯝ ꯃꯤꯂꯟꯗ ꯂꯩꯒꯅꯤ꯫ ꯑꯗꯨꯃꯛ ꯑꯩꯈꯣꯏꯅ ꯎꯠꯆꯔꯤꯕ ꯆꯥꯔꯠꯁꯤꯗ ꯆꯞ ꯆꯥꯅ ꯇꯥꯖꯕꯅꯤ꯫ ꯑꯗꯨꯅ ꯍꯧꯖꯤꯛ ꯁꯤꯗꯤ ꯌꯥꯎꯍꯧꯗꯕ ꯍꯥꯏꯇꯥꯔꯦꯀꯣ, ꯃꯄꯨꯡ ꯑꯣꯏꯅ ꯔꯥꯁꯤꯁꯤꯡ ꯑꯁꯤꯗ ꯂꯩꯔꯤꯕ ꯅꯨꯄꯥꯒꯤ ꯔꯥꯁꯤꯗꯒꯤ ꯌꯦꯡꯂꯛꯄ ꯃꯇꯝꯗ ꯅꯨꯄꯤꯒꯤ ꯔꯥꯁꯤꯗ ꯄꯛꯅꯕꯁꯤꯡ ꯂꯩꯍꯧꯔꯤ꯫ ꯔꯥꯁꯤꯁꯤ ꯑꯩꯈꯣꯏ ꯄꯨꯟꯅ ꯔꯥꯁꯤ 12ꯅꯤ ꯂꯩꯔꯤꯁꯤ꯫ ꯑꯗꯨ ꯔꯥꯁꯤ ꯑꯃꯃꯝꯗ, ꯅꯨꯄꯥꯒꯤ ꯔꯥꯁꯤ ꯑꯃꯃꯝꯗ ꯌꯦꯡꯉꯛꯄ ꯃꯇꯝꯗ ꯆꯥꯎꯔꯥꯛꯅ ꯇꯔꯦꯠ ꯅꯤꯄꯥꯟ ꯌꯥꯝꯂꯕꯗ ꯁꯤꯐꯥꯎꯁꯤ ꯑꯩꯈꯣꯏꯅ ꯄꯛꯅꯕ ꯂꯩ ꯍꯥꯏꯅ ꯂꯧꯕ ꯌꯥꯏꯑꯕ꯫ ꯑꯗꯣ ꯑꯗꯨꯃꯛꯄꯨ ꯂꯦꯝꯍꯧꯔꯤꯕꯁꯤꯡ ꯑꯁꯤꯅ ꯃꯁꯤꯗ ꯂꯧꯅꯕ ꯇꯥꯔꯒꯗꯤ, ꯄꯛꯅꯗꯕꯁꯤꯡ ꯑꯁꯤ ꯂꯧꯅꯔꯨꯕ ꯇꯥꯔꯒꯗꯤ ꯀꯔꯤ ꯀꯔꯤ ꯐꯣꯜ ꯂꯩꯒꯅꯤ ꯍꯥꯏꯕꯁꯤ ꯑꯃꯨꯛ ꯃꯌꯥꯝꯗ ꯈꯨꯗꯣꯜ ꯇꯝꯖꯒꯦ꯫ ꯃꯁꯤꯗꯤ ꯑꯩ ꯑꯩꯒꯤ ꯌꯨꯝꯗ ꯑꯃꯗꯤ ꯑꯩ ꯑꯩꯒꯤ ꯂꯩꯀꯥꯏꯁꯤꯡꯗ ꯊꯣꯛꯈꯤꯕ ꯊꯧꯗꯣꯛꯁꯤꯡꯗ, ꯐꯠꯇꯕ ꯊꯣꯛꯈꯤꯕ ꯊꯧꯗꯣꯛꯁꯤꯡꯗ ꯆꯥꯟꯅꯕ꯭ꯔꯥ ꯅꯠꯇ꯭ꯔꯒ ꯆꯨꯅꯕ꯭ꯔꯥ ꯍꯥꯏꯕꯗꯣ ꯑꯃꯨꯛꯇꯪ ꯏꯁꯥ ꯏꯁꯥꯅ ꯌꯦꯡꯕꯤꯔꯀꯥꯟꯗ ꯀꯃꯦꯟꯁꯨ ꯄꯤꯕꯤꯔꯛꯀꯅꯤ ꯍꯥꯏꯕꯒꯤ ꯊꯥꯖꯕ ꯊꯝꯖꯒꯦ꯫ ꯍꯧꯖꯤꯛ ꯑꯩ ꯃꯗꯨ ꯍꯥꯏꯔꯤꯕ ꯁꯤꯒꯤ ꯃꯇꯥꯡꯗ, ꯍꯥꯏꯕꯗꯤ ꯇꯣꯏꯅ ꯈꯟꯅꯒꯟꯕ, ꯈꯟꯅ ꯆꯩꯅꯕ, ꯃꯤꯁꯑꯟꯗꯔꯁꯇꯦꯟꯗꯤꯡ ꯂꯩꯕꯗꯒꯤ ꯈꯟꯅ ꯆꯩꯅꯕ, ꯑꯩꯈꯣꯏꯅ ꯀ꯭ꯋꯥꯛꯀ ꯁꯥꯏꯔꯣꯡꯒ ꯍꯥꯏꯅ ꯂꯧꯅꯩ꯫ ꯀ꯭ꯋꯥꯛꯀ ꯁꯥꯏꯔꯣꯡꯒ ꯂꯩꯕ ꯔꯥꯁꯤ ꯄꯛꯅꯗꯕꯒꯤ ꯆꯥꯡꯁꯤꯀꯣ, ꯃꯤꯁꯑꯟꯗꯔꯁꯇꯦꯟꯗꯤꯡ ꯌꯥꯝ ꯇꯣꯏꯅ ꯂꯩꯅꯒꯗꯕ, ꯈꯟꯅ ꯆꯩꯅꯕ ꯌꯥꯝ ꯇꯣꯏꯅ ꯊꯣꯛꯀꯟꯕꯒꯤ ꯔꯥꯁꯤꯁꯤꯡ ꯑꯁꯤ ꯅꯨꯄꯥꯗꯅ ꯔꯥꯁꯤ ꯀꯔꯝꯕ ꯔꯥꯁꯤ ꯑꯣꯏꯕ, ꯅꯨꯄꯤꯗꯅ ꯀꯔꯤ ꯔꯥꯁꯤ ꯂꯧꯔꯨꯔꯒꯗꯤ ꯁꯤ ꯈꯟꯅ ꯆꯩꯅꯕꯁꯤ ꯇꯣꯏꯅ ꯊꯣꯛꯍꯟꯕꯒꯦ ꯍꯥꯏꯗꯣ ꯃꯌꯥꯝꯗ ꯈꯨꯗꯣꯜ ꯇꯝꯖꯒꯦ꯫ ꯁꯤꯁꯨ ꯑꯩ ꯑꯗꯨꯃꯛ ꯑꯩ ꯃꯌꯥꯝꯗ ꯎꯠꯊꯣꯛꯆꯔꯛꯀꯦꯀꯣ꯫ ꯍꯧꯖꯤꯛ ꯑꯩꯅ ꯎꯠꯊꯣꯛꯆꯔꯤꯕ ꯆꯥꯔꯠ ꯑꯁꯤ ꯌꯦꯡꯕꯤꯌꯨ꯫ ꯑꯍꯥꯟꯕꯗ ꯂꯩꯔꯤꯁꯤ ꯅꯨꯄꯤꯅ ꯕ꯭ꯔꯤꯁ ꯑꯣꯏꯔꯕ, ꯕ꯭ꯔꯤꯁ ꯔꯥꯁꯤ ꯑꯣꯏꯔꯕ, ꯅꯨꯄꯥꯅ ꯙꯅꯨ ꯑꯣꯏꯔꯕ, ꯃꯁꯤ ꯌꯥꯝ ꯇꯣꯏꯅ ꯃꯤꯁꯑꯟꯗꯔꯁꯇꯦꯟꯗꯤꯡ ꯂꯩꯗꯨꯅ ꯈꯟꯅ ꯆꯩꯅꯕ ꯌꯥꯝ ꯇꯣꯏꯅ ꯊꯣꯛꯍꯟꯒꯅꯤ꯫ ꯑꯅꯤꯁꯨꯕꯗ, ꯅꯨꯄꯤꯅ ꯀꯔꯀꯠ ꯔꯥꯁꯤ ꯑꯣꯏꯔꯕ, ꯅꯨꯄꯥꯅ ꯀꯨꯝꯚ ꯑꯣꯏꯔꯕ ꯌꯥꯝ ꯇꯣꯏꯅ ꯈꯠꯅ ꯆꯩꯅꯕ ꯊꯣꯛꯀꯟꯒꯅꯤ꯫ ꯑꯍꯨꯝꯁꯨꯕꯗ, ꯅꯨꯄꯤꯅ ꯀꯟꯌꯥ ꯔꯥꯁꯤ ꯑꯣꯏꯔꯕ, ꯅꯨꯄꯥꯅ ꯃꯦꯁ ꯔꯥꯁꯤ ꯑꯣꯏꯔꯕ ꯌꯥꯝ ꯇꯣꯏꯅ ꯈꯠꯅ ꯆꯩꯅꯕ ꯊꯣꯛꯀꯟꯒꯅꯤ꯫ ꯂꯣꯏꯅꯅ ꯑꯃꯨꯛ ꯃꯔꯤꯁꯨꯕꯗ, ꯅꯨꯄꯤꯅ ꯕ꯭ꯔꯤꯁꯤꯛ ꯔꯥꯁꯤ ꯑꯣꯏꯔꯕ, ꯅꯨꯄꯥꯅ ꯃꯤꯊꯨꯟ ꯔꯥꯁꯤ ꯑꯣꯏꯔꯕ ꯇꯣꯏꯅ ꯈꯠꯅ ꯆꯩꯅꯕ ꯊꯣꯛꯀꯟꯒꯅꯤ꯫ ꯑꯗꯨꯒ ꯃꯉꯥꯁꯨꯕꯗ, ꯅꯨꯄꯤꯅ ꯃꯀꯔ ꯔꯥꯁꯤ ꯑꯣꯏꯔꯕ, ꯅꯨꯄꯥꯅ ꯁꯤꯡꯍ ꯔꯥꯁꯤ ꯑꯣꯏꯔꯕ ꯇꯣꯏꯅ ꯈꯠꯅ ꯆꯩꯅꯕ ꯊꯣꯛꯀꯅꯤ꯫ ꯂꯣꯏꯅꯅ ꯑꯃꯨꯛ ꯑꯔꯣꯏꯕꯗ, ꯅꯨꯄꯤꯅ ꯃꯤꯅ ꯔꯥꯁꯤ ꯑꯣꯏꯔꯕ, ꯅꯨꯄꯥꯅ ꯇꯨꯂ ꯔꯥꯁꯤ ꯑꯣꯏꯔꯕ ꯌꯥꯝ ꯇꯣꯏꯅ ꯈꯠꯅ ꯆꯩꯅꯕ ꯊꯣꯛꯀꯟꯒꯅꯤ꯫ ꯍꯥꯏꯔꯤꯕꯁꯤꯅ ꯑꯩꯈꯣꯏꯅ ꯀ꯭ꯋꯥꯛꯀ ꯁꯥꯏꯔꯣꯡꯒꯒꯤ ꯄꯛꯅꯗꯕꯒꯤ ꯆꯥꯡꯁꯤ, ꯔꯥꯁꯤꯁꯤ ꯑꯗꯨꯃꯥꯏꯅ ꯃꯤꯁꯑꯟꯗꯔꯁꯇꯦꯟꯗꯤꯡ ꯌꯥꯝ ꯇꯣꯏꯅ ꯂꯩꯒꯟꯕ, ꯈꯠꯅ ꯆꯩꯅꯕ ꯌꯥꯝ ꯇꯣꯏꯅ ꯊꯣꯛꯀꯟꯒꯅꯤ ꯍꯥꯏꯕꯒꯤ ꯃꯇꯥꯡꯗ ꯊꯝꯖꯕ꯫ ꯃꯊꯪꯗꯅ ꯉꯁꯥꯏꯒꯤ ꯌꯥꯎꯈꯤꯗꯕꯁꯤꯡꯒꯤ ꯃꯅꯨꯡꯗ ꯑꯃꯃꯨꯛ ꯍꯥꯏꯖꯕ ꯇꯥꯕ ꯇꯥꯔꯒꯗꯤ, ꯑꯩꯈꯣꯏꯅ ꯔꯥꯁꯤ, ꯑꯩꯅ ꯄꯤꯖꯔꯤꯕ ꯔꯥꯁꯤꯁꯤ ꯃꯦꯁꯇꯒꯤꯅ ꯃꯤꯅ ꯐꯥꯎꯗ ꯄꯤꯖꯔꯤꯕ ꯔꯥꯁꯤꯁꯤꯡꯁꯤꯗ ꯔꯥꯁꯤ ꯊꯪꯅꯕꯁꯤ ꯂꯧꯔꯨꯕ ꯇꯥꯔꯒꯗꯤ, ꯂꯧꯅꯕ ꯇꯥꯔꯕ ꯇꯥꯔꯒꯗꯤ, ꯑꯩꯈꯣꯏ ꯃꯁꯤꯅ ꯂꯥꯏꯔꯕ ꯌꯥꯝ ꯑꯣꯏꯒꯜꯂꯤ ꯍꯥꯏꯕꯁꯤꯃ ꯊꯝꯖꯒꯦ꯫ ꯑꯋꯥꯕ ꯑꯅꯝꯕ ꯑꯣꯏꯅ ꯂꯩꯕ, ꯃꯈꯣꯏꯒꯤ ꯄꯨꯟꯁꯤꯁꯤꯡꯗ ꯅꯨꯡꯉꯥꯏꯕ ꯉꯝꯗꯕ ꯑꯁꯤꯒꯨꯝꯕꯒꯤ ꯄꯨꯟꯁꯤ ꯑꯣꯏꯅ ꯂꯩ ꯍꯥꯏꯕꯁꯤꯃ ꯑꯈꯪ ꯑꯍꯩꯁꯤꯡꯅ ꯇꯥꯛꯄꯤꯔꯝꯕꯒꯤ ꯃꯇꯨꯡ ꯏꯟꯅ ꯊꯝꯖꯒꯦ꯫ ꯑꯗꯨꯒ ꯑꯃꯨꯛ ꯈ꯭ꯋꯥꯏꯗꯒꯤ ꯐꯠꯇꯕꯁꯤꯡꯒꯤ ꯃꯅꯨꯡꯗ ꯑꯩꯈꯣꯏꯒꯤ ꯑꯁꯤ ꯑꯅꯥ ꯇꯥꯒꯟꯕ ꯔꯥꯁꯤꯁꯤꯡ ꯑꯁꯤ, ꯅꯨꯄꯥꯒꯤ ꯔꯥꯁꯤ, ꯅꯨꯄꯤꯒꯤ ꯔꯥꯁꯤꯁꯤꯡꯗ ꯂꯧꯅꯕ ꯇꯥꯔꯒꯗꯤ ꯑꯁꯤ ꯑꯅꯥ ꯇꯥꯒꯟꯕ꯫ ꯍꯥꯏꯔꯤꯕꯁꯤꯡ ꯉꯁꯥꯏꯒꯤ ꯔꯥꯁꯤꯁꯤꯡ ꯄꯛꯅꯕ ꯔꯥꯁꯤꯗꯤ ꯌꯥꯎꯈꯤꯗ꯭ꯔꯕ ꯉꯥꯛꯇꯅꯤꯀꯣ, ꯄꯛꯅꯗꯦ ꯍꯥꯏꯅ ꯂꯩꯍꯧꯔꯕꯁꯤꯡꯗꯨ ꯉꯥꯛꯇꯅꯤ ꯑꯩꯅ ꯊꯝꯖꯔꯤꯁꯦ꯫ ꯃꯁꯤꯗ ꯑꯃꯨꯛ ꯍꯥꯏꯔꯤꯕ ꯔꯥꯁꯤꯁꯤꯡꯁꯤ ꯂꯧꯅꯕ ꯇꯥꯔꯒꯗꯤ ꯁꯤ ꯊꯣꯛꯑꯦ ꯍꯥꯏꯕꯁꯤꯁꯨ ꯑꯃꯨꯛ ꯃꯌꯥꯝꯒꯤ ꯈꯨꯗꯣꯜ ꯇꯝꯖꯒꯦ꯫ ꯃꯁꯤꯁꯨ ꯑꯗꯨꯃꯛ ꯃꯌꯥꯝꯅ ꯑꯩ ꯑꯩꯒꯤ ꯂꯩꯀꯥꯏ ꯑꯃꯗꯤ ꯑꯩꯒꯤ ꯖꯒꯥꯁꯤꯡꯗ ꯊꯣꯛꯈꯤꯕꯁꯤꯡꯗ ꯆꯥꯟꯅꯕ꯭ꯔꯥ ꯆꯨꯅꯕ꯭ꯔꯥ ꯍꯥꯏꯗꯣ ꯑꯗꯨꯃꯛ ꯃꯌꯥꯝꯅ ꯃꯤꯠꯌꯦꯡ ꯌꯦꯡꯕꯤꯔꯁꯨ ꯌꯥꯏ ꯍꯥꯏꯕꯁꯤꯃ ꯊꯝꯖꯒꯦ꯫ ꯑꯗꯨꯃꯛ ꯍꯧꯖꯤꯛ ꯑꯩ ꯃꯌꯥꯝꯅ ꯈꯨꯗꯣꯜ ꯇꯝꯖꯔꯛꯀꯦ꯫ ꯍꯟꯗꯛꯀꯤ ꯍꯧꯖꯤꯛ ꯑꯩꯅ ꯎꯠꯆꯔꯤꯕ ꯃꯇꯥꯡ ꯑꯁꯤꯅ ꯃꯄꯨꯡ ꯑꯣꯏꯅ ꯃꯦꯁꯀ ꯕ꯭ꯔꯤꯁꯀ ꯂꯧꯅꯔꯕ ꯃꯁꯤ ꯂꯨꯈ꯭ꯔꯥ ꯑꯣꯏꯒꯜꯂꯦꯕ꯫ ꯃꯄꯨꯡ ꯑꯣꯏꯅ ꯅꯨꯄꯥꯗ ꯌꯦꯡꯉꯅꯤꯀꯣ, ꯅꯨꯄꯥꯅ ꯃꯦꯁ ꯑꯣꯏꯔꯕ, ꯅꯨꯄꯤꯅ ꯕ꯭ꯔꯤꯁ ꯑꯣꯏꯔꯕꯗꯤ ꯂꯨꯈ꯭ꯔꯥ ꯑꯣꯏꯒꯅꯤ꯫ ꯑꯗꯨꯒ ꯃꯤꯊꯨꯟꯒ ꯀꯔꯀꯠꯀ ꯂꯧꯅꯕ ꯇꯥꯔꯒꯗꯤ ꯃ꯭ꯔꯤꯇ꯭ꯌꯨ, ꯑꯁꯤꯕ ꯂꯩꯒꯅꯤ꯫ ꯑꯗꯨꯒ ꯁꯤꯡꯍꯒ ꯀꯟꯌꯥꯒ ꯂꯧꯅꯕ ꯇꯥꯔꯒꯗꯤ ꯍꯥꯠꯄ ꯑꯣꯏ꯫ ꯇꯨꯂꯒ ꯕ꯭ꯔꯤꯁꯤꯛꯀ ꯂꯧꯅꯕ ꯇꯥꯔꯒꯗꯤ ꯑꯐꯥ ꯑꯄꯨꯟ ꯅꯪꯕ ꯑꯣꯏꯒꯅꯤ꯫ ꯙꯅꯨꯒ ꯃꯀꯔꯒ ꯂꯧꯅꯕ ꯇꯥꯔꯒꯗꯤ ꯀꯥꯏꯅꯕꯒꯤ ꯑꯋꯥꯕ ꯅꯪꯕ ꯑꯣꯏ꯫ ꯀꯨꯝꯚꯒ ꯃꯤꯅꯒ ꯂꯧꯅꯕ ꯇꯥꯔꯒꯗꯤ ꯌꯥꯝꯅ ꯑꯋꯥ ꯑꯅꯥ ꯅꯪꯕ ꯑꯣꯏꯒꯅꯤ꯫ ꯑꯁꯤꯁꯨ ꯑꯗꯨꯃꯛ ꯑꯁꯨꯝꯅ ꯑꯩꯈꯣꯏꯅ ꯄꯛꯅꯕ ꯑꯃꯁꯨꯡ ꯄꯛꯅꯗꯕꯁꯤꯡ ꯑꯁꯤꯗꯒꯤ ꯀꯔꯝ ꯀꯔꯝꯕ ꯖꯒꯥꯁꯤꯡꯁꯤꯗ ꯑꯩꯈꯣꯏꯅ ꯌꯦꯡꯕ ꯌꯥꯏ ꯍꯥꯏꯕꯅꯆꯤꯡꯕꯁꯤꯡ ꯑꯗꯨ ꯃꯌꯥꯝꯗ ꯈꯔ ꯃꯈꯩꯗꯤ ꯈꯨꯗꯣꯜ ꯇꯝꯖꯕꯅꯤ꯫ ꯉꯁꯥꯏꯒꯤ ꯄꯛꯅꯕꯁꯤꯡ ꯑꯁꯤ ꯌꯦꯡꯕꯤꯔꯀꯥꯟꯗ ꯌꯨꯝ ꯄꯥꯟꯗ꯭ꯔꯤꯕ ꯑꯩꯈꯣꯏꯒꯤ ꯍꯧꯒꯠꯂꯛꯏꯕꯁꯤꯡꯅ, ꯄꯥꯈꯪ ꯂꯩꯁꯥꯕꯤꯁꯤꯡꯅ ꯑꯗꯨꯃꯛ ꯌꯦꯡꯃꯤꯟꯅꯅꯕꯒꯤ ꯇꯥꯟꯖꯥꯗꯨ ꯂꯧꯕꯤꯍꯧꯔꯀꯥꯟꯗ, ꯇꯨꯡꯒꯤ ꯄꯨꯟꯁꯤ ꯑꯃ, ꯌꯨꯝꯕꯥꯜꯂꯣꯟꯒꯤ ꯄꯨꯟꯁꯤ ꯑꯃ ꯂꯩꯈꯤꯕ ꯃꯇꯝꯗ ꯏꯪꯅ ꯇꯞꯅ ꯃꯔꯥ ꯁꯦꯠꯅ ꯂꯩꯕꯒꯤ ꯈꯨꯗꯣꯡꯆꯥꯕꯁꯤ ꯂꯧꯕꯤꯌꯨ ꯍꯥꯏꯕꯁꯤ ꯃꯌꯥꯝꯗꯒꯤ ꯀꯥꯏꯅꯅꯕ ꯌꯥꯊꯪ ꯅꯤꯖꯒꯦ꯫ ꯑꯩꯈꯣꯏ ꯃꯊꯪ ꯃꯅꯥꯎ ꯅꯥꯏꯅ ꯃꯌꯥꯝꯅ ꯊꯝꯕꯤꯔꯛꯄ ꯇꯣꯄꯤꯛ ꯀꯌꯥꯗꯣ ꯑꯗꯨꯃꯛ ꯂꯦꯞꯇꯅ ꯁꯟꯗꯣꯛꯆꯔꯛꯈꯤꯒꯦ, ꯃꯌꯥꯝꯒꯤꯗꯃꯛ ꯈꯨꯗꯣꯜ ꯇꯝꯖꯔꯛꯀꯦ ꯍꯥꯏꯕ ꯋꯥꯐꯝꯁꯤ ꯊꯝꯖꯔꯒ, ꯄꯨꯝꯅꯃꯛꯄꯨ PK ꯆꯦꯅꯦꯜꯒꯤ ꯌꯨꯝꯕꯥꯜꯂꯣꯟ ꯂꯝꯖꯤꯡꯒꯤ ꯏꯄꯤꯁꯣꯗ ꯑꯁꯤꯅ ꯀꯥꯏꯅꯅꯕ ꯌꯥꯊꯪ ꯅꯤꯖꯒꯦ꯫ ꯄꯦꯟꯅꯕꯤꯔꯁꯤ꯫